ꯃꯈꯥ ꯇꯥꯕ ꯄꯥꯎꯗ, ꯈꯨꯔꯥꯏ ꯀꯦꯟꯗ꯭ꯔꯒꯤ MLA ꯑꯣꯏꯔꯤꯕ L ꯁꯨꯁꯤꯟꯗ꯭ꯔꯣꯅ ꯂꯧꯈꯤꯕ ꯐꯤꯔꯦꯞꯀꯤ ꯃꯇꯨꯡ ꯏꯟꯅ ꯉꯁꯤ ꯑꯌꯨꯛ ꯄꯨꯡ 9ꯂꯣꯝ ꯇꯥꯕ ꯃꯇꯝꯗ ꯃꯤꯌꯥꯝꯒꯤ ꯃꯤꯍꯨꯠ ꯑꯣꯏꯔꯤꯕ MLAꯒꯤ ꯐꯝꯗꯒꯤ ꯔꯤꯖꯥꯏꯟ ꯇꯧꯔꯒꯅꯤ ꯍꯥꯏꯅ ꯃꯁꯥꯒꯤ ꯃꯌꯨꯝꯗꯒꯤ ꯊꯣꯛꯂꯛꯄ ꯃꯇꯝꯗ ꯈꯨꯔꯥꯏ ꯀꯦꯟꯗ꯭ꯔꯒꯤ ꯃꯤꯌꯥꯝꯅ MLA ꯃꯁꯥꯒꯤ ꯊꯣꯡꯒꯥꯜꯗ ꯐꯝꯖꯤꯟꯗꯨꯅ MLA ꯆꯠꯍꯟꯈꯤꯗ꯭ꯔꯦ꯫ ꯂꯣꯏꯅꯅ ꯔꯦꯖꯤꯒꯅꯦꯁꯟ ꯂꯦꯇꯔ ꯃꯤꯌꯥꯝꯅ ꯃꯨꯜꯂꯒ ꯁꯦꯒꯥꯏꯈ꯭ꯔꯦ꯫ MLA ꯁꯨꯁꯤꯟꯗ꯭ꯔꯣꯅ ꯀꯦꯟꯗ꯭ꯔꯒꯤ ꯃꯤꯌꯥꯝꯗ ꯊꯝꯈꯤꯕ ꯋꯥꯐꯝ ꯉꯥꯛꯀꯅꯤ ꯍꯥꯏꯕ ꯋꯥꯈꯜꯂꯣꯟ ꯃꯥꯡꯗ ꯊꯝꯂꯒ BJP Manipur ꯄ꯭ꯔꯗꯦꯁꯀꯤ ꯄ꯭ꯔꯁꯤꯗꯦꯟꯠ ꯑꯃꯗꯤ ꯆꯤꯐ ꯃꯤꯅꯤꯁꯇꯔ N ꯕꯤꯔꯦꯟꯗ MLAꯗꯒꯤ resign ꯇꯧꯔꯒꯅꯤ ꯅꯠꯇ꯭ꯔꯒ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯗ ꯔꯤꯖꯥꯏꯟ ꯇꯧꯕꯒꯤ ꯑꯏꯕ ꯆꯦꯔꯣꯜ ꯄꯤꯁꯤꯟꯅꯕ ꯊꯣꯔꯛꯈꯤ ꯍꯥꯏꯔꯤ꯫ ꯇꯥꯟꯖꯥ ꯑꯗꯨꯗ ꯈꯨꯔꯥꯏ ꯀꯦꯟꯗ꯭ꯔꯒꯤ ꯃꯁꯤꯡ ꯌꯥꯝꯂꯕ ꯃꯤꯌꯥꯝꯅ ꯀꯦꯟꯗ꯭ꯔ ꯑꯁꯤꯒꯤ ꯃꯤꯍꯨꯠ ꯑꯣꯏꯔꯤꯕ MLA resign ꯇꯧꯕ ꯌꯥꯔꯣꯏ, MLA ꯃꯔꯥꯜ ꯂꯩꯇꯦ, ꯃꯔꯥꯜ ꯂꯩꯔꯤꯕꯁꯤꯡꯅ ꯔꯤꯖꯥꯏꯟ ꯇꯧꯒꯗꯕꯅꯤ ꯍꯥꯏꯕ ꯈꯣꯜꯂꯥꯎꯒ ꯂꯣꯏꯅꯅ MLAꯒꯤ ꯊꯣꯡꯒꯥꯜꯗ ꯃꯁꯤꯡ ꯌꯥꯝꯂꯕ ꯅꯨꯄꯥ ꯅꯨꯄꯤꯁꯤꯡꯅ MLAꯕꯨ ꯊꯣꯔꯛꯄ ꯊꯤꯡꯈꯤ ꯍꯥꯏꯔꯤ꯫ ꯊꯧꯗꯣꯛ ꯊꯣꯛꯐꯝꯗ ꯆꯪꯁꯤꯜꯂꯨꯕ ꯇꯣꯝ TVꯒꯤ ꯄꯥꯎꯃꯤꯅ ꯐꯪꯕ ꯄꯥꯎꯒꯤ ꯃꯇꯨꯡ ꯏꯟꯅꯗꯤ, MLA L ꯁꯨꯁꯤꯟꯗ꯭ꯔꯣꯅ ꯃꯍꯥꯛ ꯃꯁꯥꯅ ꯉꯥꯡꯊꯣꯛꯈꯤꯕ ꯋꯥꯐꯝ ꯉꯥꯛꯅ ꯆꯠꯀꯅꯤ, ꯃꯤꯌꯥꯝꯒꯤ ꯃꯤꯍꯨꯠ ꯑꯣꯏꯔꯤꯕ ꯃꯍꯥꯛ ꯃꯤꯌꯥꯝꯒꯤ ꯑꯄꯥꯝꯕ ꯃꯇꯨꯡ ꯏꯟꯅ ꯈꯣꯡ ꯊꯥꯡꯒꯅꯤ ꯍꯥꯏꯈꯤ꯫ ꯅꯤꯡꯁꯤꯡꯕ ꯌꯥꯕꯗꯤ, ꯊꯥ ꯑꯁꯤꯒꯤ 4ꯒꯤ ꯅꯨꯃꯤꯗꯥꯡꯗ MLA ꯁꯨꯁꯤꯟꯗ꯭ꯔꯣꯒꯤ ꯈꯨꯔꯥꯏꯗ ꯂꯩꯔꯤꯕ ꯌꯨꯝꯒꯤ ꯃꯅꯤꯡ ꯊꯪꯕ ꯁꯔꯨꯛꯇ ꯁꯛꯈꯪꯗꯕꯁꯤꯡꯅ ꯊꯝꯂꯝꯕ IED ꯑꯃ ꯄꯣꯈꯥꯏꯍꯟꯈꯤꯕꯒꯤ ꯊꯧꯗꯣꯛ ꯂꯩꯈ꯭ꯔꯕꯅꯤ꯫ ꯊꯧꯗꯣꯛ ꯑꯗꯨꯒꯤ ꯃꯈꯥ ꯇꯥꯔꯛꯄ ꯑꯣꯏꯅ MLA ꯃꯁꯥ ꯑꯃꯁꯨꯡ ꯀꯦꯟꯗ꯭ꯔ ꯑꯗꯨꯒꯤ ꯃꯤꯌꯥꯝꯅ ꯊꯧꯑꯣꯡ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯊꯪꯅꯕ ꯅꯨꯃꯤꯠꯇꯒꯤ ꯈꯣꯡꯖꯪ ꯆꯪꯁꯤꯟꯕ ꯍꯧꯔꯛꯈꯤꯕꯅꯤ꯫ ꯈꯣꯡꯖꯪ ꯑꯗꯨꯒꯤ ꯁꯔꯨꯛ ꯑꯃ ꯑꯣꯏꯅ JAC ꯑꯃ ꯁꯦꯝꯈꯤꯕꯒ ꯂꯣꯏꯅꯅ ꯊꯣꯛꯈꯤꯕ ꯊꯧꯗꯣꯛ ꯑꯗꯨꯒꯤ ꯃꯇꯨꯡ ꯇꯥꯔꯛꯄꯗ ꯍꯧꯈꯤꯕ ꯑꯍꯤꯡ ꯅꯣꯡꯌꯥꯏꯗꯒꯤ ꯉꯁꯤ ꯑꯍꯤꯡ ꯅꯣꯡꯌꯥꯏ ꯐꯥꯎꯕ ꯈꯨꯔꯥꯏ ꯀꯦꯟꯗ꯭ꯔꯒꯤ ꯑꯀꯣꯏꯕꯗ ꯇꯣꯇꯦꯜ ꯁꯠꯗꯥꯎꯟꯒꯤ ꯈꯣꯡꯖꯪ ꯆꯪꯁꯤꯟꯅꯕ ꯐꯤꯔꯦꯞ ꯐꯥꯎꯕ ꯂꯧꯈꯤꯕ ꯂꯩꯈ꯭ꯔꯕꯅꯤ꯫ JACꯒꯤ ꯃꯥꯏꯀꯩꯗꯒꯤ MLAꯒꯤ ꯃꯌꯨꯝꯗ ꯕꯣꯝ ꯄꯣꯈꯥꯏꯍꯜꯂꯝꯕꯒꯤ ꯊꯧꯗꯣꯛ ꯑꯗꯨꯒꯤ ꯗꯥꯏꯇ BJPꯒꯤ ꯆꯨꯡꯁꯤꯟꯅꯕ ꯂꯩꯉꯥꯛ ꯑꯁꯤꯗ ꯌꯥꯎꯔꯤꯕ CAF and PD minister Karam Shyam ꯑꯃꯗꯤ PDSꯀꯤ ꯄꯣꯠꯂꯝꯁꯤꯡ ꯃꯤꯌꯥꯝꯗ ꯐꯪꯍꯟꯕꯒꯤ ꯊꯕꯛ ꯇꯧꯔꯤꯕ ꯆꯤꯡꯒꯤ ꯀꯣꯟꯇ꯭ꯔꯦꯛꯇꯔ ꯑꯃꯗ ꯆꯤꯡꯅꯕ ꯂꯩ ꯍꯥꯏꯅ ꯃꯔꯥꯜ ꯁꯤꯕꯒ ꯂꯣꯏꯅꯅ ꯃꯤꯅꯤꯁꯇꯔ ꯀꯔꯥꯝ ꯁ꯭ꯌꯥꯝ ꯐꯝ ꯊꯥꯗꯣꯛꯅꯕ ꯗꯥꯕꯤ ꯇꯧꯕꯗ ꯅꯠꯇꯅ, ꯂꯩꯉꯥꯛ ꯑꯁꯤꯅꯁꯨ ꯑꯊꯨꯕ ꯃꯇꯝꯒꯤ ꯃꯅꯨꯡꯗ MLAꯒꯤ ꯌꯨꯝꯗ IED ꯄꯣꯈꯥꯏꯍꯜꯂꯝꯕꯗ ꯆꯦꯟꯅꯕ ꯃꯤꯑꯣꯏꯁꯤꯡ ꯐꯥꯗꯨꯅ ꯆꯩꯔꯥꯛ ꯄꯤꯅꯕ ꯗꯥꯕꯤ ꯇꯧꯔꯤꯕꯅꯤ꯫ ꯍꯦꯟꯅ ꯉꯛꯂꯤꯕꯗꯤ, ꯕꯣꯝ ꯄꯣꯈꯥꯏꯈꯤꯕꯒꯤ ꯅꯨꯃꯤꯠ ꯑꯗꯨꯃꯛꯇꯗ ꯆꯤꯐ ꯃꯤꯅꯤꯁꯇꯔ N Biren MLA ꯁꯨꯁꯤꯟꯗ꯭ꯔꯣꯒꯤ ꯃꯌꯨꯝꯗ ꯂꯥꯛꯄꯒ ꯂꯣꯏꯅꯅ ꯊꯧꯗꯣꯛ ꯊꯣꯛꯐꯝꯗ ꯌꯦꯡꯁꯤꯟꯕꯒꯤ ꯊꯕꯛ ꯆꯠꯊꯈꯤꯕꯅꯤ꯫ ꯑꯗꯨꯝ ꯑꯣꯏꯅꯃꯛ, ꯆꯤꯐ ꯃꯤꯅꯤꯁꯇꯔ N Biren MLA ꯁꯨꯁꯤꯟꯗ꯭ꯔꯣꯒꯤ ꯌꯨꯝꯗ ꯂꯩꯔꯕ ꯐꯥꯎꯕꯗ MLA ꯁꯨꯁꯤꯟꯗ꯭ꯔꯣꯗꯤ ꯃꯐꯝ ꯑꯗꯨꯗ ꯂꯥꯛꯈꯤꯗꯕꯅꯤ꯫